ꯑꯩꯈꯣꯏ ꯅꯍꯥꯟ ꯃꯣꯏ ꯀꯟꯚꯦꯅꯔ ꯑꯅꯤ ꯑꯩꯈꯣꯏ ꯑꯣꯅꯔꯦꯕꯜ ꯂꯝꯂꯥꯏꯒꯤ ꯇꯥꯏꯕꯪ ꯆꯥꯒ ꯑꯣꯅꯔꯦꯕꯜ ꯑꯩꯈꯣꯏ ꯃꯌꯥꯡꯐꯥꯟꯒ ꯃꯣꯏꯅꯤ ꯄꯨꯜꯂꯒ ꯖꯣꯏꯟ ꯃꯤꯇꯤꯡ ꯃꯣꯏꯅ ꯃꯤ ꯈꯣꯝꯃꯒ ꯃꯤꯇꯤꯡ ꯇꯧꯖꯦꯅ ꯇꯧꯅꯔꯝꯕꯅꯦ ꯑꯗ ꯃꯣꯏ ꯃꯔꯨꯑꯣꯏꯅ ꯑꯩꯈꯣꯏ ꯁꯦꯅꯤꯌꯔ ꯃꯤꯅꯤꯁꯇꯔ ꯑꯇꯩ ꯈꯔ ꯃꯁꯥ ꯑꯅꯥꯕ ꯌꯥꯎꯏ ꯈꯣꯠꯂꯦꯅ ꯗꯦꯜꯂꯤꯗ ꯆꯠꯊꯣꯛꯅꯒꯤ ꯃꯤ ꯃꯁꯤꯡ ꯁꯨꯕ ꯉꯝꯗꯕ ꯍꯥꯏꯇꯥꯔꯦ ꯑꯗꯩ ꯃꯤꯇꯤꯡꯗꯣ ꯌꯩꯊꯣꯛꯈꯤꯕꯅꯦ ꯑꯗꯣ ꯑꯩꯈꯣꯏ ꯁꯥꯏꯗꯇꯩꯗꯤ ꯌꯥꯝ ꯀꯟꯅ ꯑꯩꯈꯣꯏ ꯄꯨꯜꯂꯀꯥꯟꯗ ꯑꯅꯧꯕ ꯁꯔꯀꯥꯔ ꯑꯃ ꯁꯦꯝꯅꯕ ꯀꯟꯅ ꯑꯗꯨꯝ ꯏꯁꯥ ꯁꯥꯏꯗꯇꯒꯤ ꯄ꯭ꯔꯦꯁꯔ ꯑꯗꯨꯝ ꯄꯤꯔꯒ ꯂꯩ ꯃꯌꯥꯝꯁꯨ ꯀꯟꯅ ꯍꯣꯠꯅꯔꯤ ꯍꯥꯏꯕ ꯂꯝꯕꯤ ꯑꯌꯥꯝꯕ ꯂꯝꯕꯤ ꯑꯁꯣꯝ ꯀꯩꯅꯣꯗ ꯎꯔꯨꯝ ꯀꯥꯡꯊꯛ ꯅꯥꯎꯀꯜ ꯑꯁꯣꯝꯗ ꯀꯣꯏꯂꯥꯁ ꯊꯥꯕ ꯂꯣꯏꯁꯤꯜꯂꯦ ꯑꯗꯨꯒ ꯁꯤꯒꯤ ꯌꯥꯝ ꯀꯨꯏꯅ ꯊꯥꯔꯛꯇꯕ ꯎꯔꯨꯞ ꯈꯨꯅꯧꯒꯤ ꯑꯁꯤꯗ ꯄꯀꯥ ꯂꯧꯔꯤ ꯑꯗꯨꯒ ꯁꯤꯒꯤ ꯀꯩꯔꯥꯎꯃꯇꯤꯡ ꯀꯤꯂꯣꯃꯤꯇꯔ 3 ꯑꯊꯨꯕ ꯃꯇꯝꯗ ꯀꯣꯏꯂꯥꯁ ꯊꯥꯔꯅꯤ ꯑꯗꯒꯤ ꯁꯨꯝꯕ ꯂꯩꯔꯛ ꯃꯆꯥ ꯃꯆꯥ ꯕ꯭ꯔꯤꯛ ꯋꯥꯔꯛ ꯐꯨꯅꯥꯟ ꯃꯔꯤꯡꯗ ꯑꯗꯒꯤ ꯑꯩꯈꯣꯏꯒꯤ ꯀꯌꯥꯝꯒꯩꯗ ꯂꯪꯗꯨꯝꯗ ꯃꯌꯥꯝ ꯑꯃ ꯁꯦꯝꯃꯤ ꯁꯥꯕꯜ ꯂꯩꯀꯥꯏꯁꯤꯅ ꯈ꯭ꯋꯥꯏ ꯁꯥꯡꯕ ꯑꯣꯏ ꯑꯁꯤꯒꯤ ꯃꯊꯛꯇ ꯑꯃꯨꯛ ꯑꯩ ꯍꯧꯖꯤꯛ ꯂꯥꯛꯏꯁꯦ ꯀꯩꯅꯣꯅꯦ ꯐꯨꯅꯥꯟ ꯅꯤꯡꯊꯧ ꯇꯦꯜ ꯂꯥꯏꯁꯪ ꯑꯃ ꯁꯥꯒꯦꯅ ꯄꯩꯁꯥ ꯑꯦꯗꯚꯥꯟꯁ 50% ꯄꯤꯔꯝꯕ ꯂꯥꯛꯏꯅꯦ ꯁꯨꯃꯥꯏꯅ ꯑꯉꯝꯕ ꯈꯔ ꯍꯣꯠꯅꯔꯤꯌꯦ ꯀꯩꯅꯣꯒꯤ ꯀꯦꯟꯗ꯭ꯔꯒꯤ ꯑꯣꯏꯅ ꯑꯗꯨ ꯃꯈꯥ ꯇꯥꯅꯁꯨ ꯁꯣꯠꯊꯔꯕ ꯃꯔꯨ ꯑꯣꯏꯅ ꯑꯩꯈꯣꯏ ꯀꯩꯔꯥꯎꯃꯇꯤꯡ ꯍꯥꯏꯇꯥꯔꯦ ꯑꯩꯈꯣꯏ ꯃꯩꯇꯩ ꯄꯥꯡꯒꯜꯁꯤꯡ ꯂꯩꯕ ꯖꯒꯥꯁꯤꯡꯁꯦ ꯁꯤꯗ ꯃꯈꯥ ꯇꯥꯅ ꯑꯩꯈꯣꯏ ꯁꯥꯟꯅꯕꯨꯡ ꯁꯦꯝꯕ ꯑꯇꯩ ꯂꯩꯔꯛꯀꯤ ꯗ꯭ꯔꯦꯟꯒꯤ ꯑꯃ ꯇꯣꯔꯕꯥꯟꯒꯤ ꯃꯦꯛꯁꯤꯃꯝ ꯁꯦꯝꯅꯕ ꯍꯣꯠꯅꯒꯅꯤ ꯍꯥꯏꯕꯁꯦ ꯃꯩ ꯊꯝꯖꯔꯤ ꯃꯄꯨꯡ ꯑꯣꯏꯅ ꯅꯍꯥꯟ ꯃꯤꯇꯤꯡꯒꯤ ꯃꯇꯥꯡꯗ ꯍꯥꯏꯐꯦꯠꯇꯪ ꯋꯥꯐꯝ ꯊꯝꯕꯤ ꯌꯥꯒꯗ꯭ꯔꯥ ꯃꯤꯇꯤꯡ ꯄꯥꯡꯊꯣꯛꯀꯅꯤ ꯍꯥꯏꯅ ꯇꯧꯔꯒ ꯄꯥꯡꯊꯣꯛꯈꯤꯗꯕ ꯑꯗꯨꯒ ꯒꯚꯔꯟꯃꯦꯟꯠꯀꯤ ꯁꯥꯏꯠꯇꯒꯤꯁꯨ ꯑꯩꯈꯣꯏ ꯁꯁꯄꯦꯟꯗꯦꯗ ꯑꯦꯗꯃꯤꯅꯤꯁꯇ꯭ꯔꯦꯁꯟ ꯃꯈꯥ ꯁꯥꯡꯊꯕꯒꯤ ꯃꯇꯥꯡ ꯈꯔꯗꯤ ꯁꯨꯝ ꯎꯕ ꯍꯥꯏꯇꯥꯔꯦ ꯃꯁꯤꯗ ꯂꯦꯖꯤꯁꯂꯦꯆꯔꯒꯤ ꯃꯥꯏꯀꯩꯗꯒꯤ ꯍꯧꯖꯤꯛ ꯀꯔꯤ ꯂꯩꯔꯤ ꯑꯅꯧꯕ ꯗꯤꯕ꯭ꯂꯞꯃꯦꯟ ꯑꯩꯈꯣꯏ ꯅꯍꯥꯟ ꯃꯣꯏ ꯀꯟꯚꯦꯅꯔ ꯑꯅꯤ ꯑꯩꯈꯣꯏ ꯑꯣꯅꯔꯦꯕꯜ ꯂꯝꯂꯥꯏꯒꯤ ꯇꯥꯏꯕꯪ ꯆꯥꯒ ꯑꯣꯅꯔꯦꯕꯜ ꯑꯩꯈꯣꯏ ꯃꯌꯥꯡꯐꯥꯟꯒ ꯃꯣꯏꯅꯤ ꯄꯨꯜꯂꯒ ꯖꯣꯏꯟ ꯃꯤꯇꯤꯡ ꯃꯣꯏꯅ ꯍꯥꯏꯇꯥꯔꯦ ꯃꯤ ꯈꯣꯝꯃꯒ ꯃꯤꯇꯤꯡ ꯇꯧꯖꯦꯅ ꯇꯧꯅꯔꯝꯕꯅꯦ ꯑꯗ ꯃꯣꯏ ꯃꯔꯨꯑꯣꯏꯅ ꯑꯩꯈꯣꯏ ꯁꯦꯅꯤꯌꯔ ꯃꯤꯅꯤꯁꯇꯔ ꯑꯇꯩ ꯈꯔ ꯃꯁꯥ ꯑꯅꯥꯕ ꯌꯥꯎꯏ ꯈꯣꯠꯂꯦꯅ ꯗꯦꯜꯂꯤꯗ ꯆꯠꯊꯣꯛꯅꯒꯤ ꯃꯤ ꯃꯁꯤꯡ ꯁꯨꯕ ꯉꯝꯗꯕ ꯍꯥꯏꯇꯥꯔꯦ ꯑꯗꯩ ꯃꯤꯇꯤꯡꯗꯣ ꯌꯩꯊꯣꯛꯈꯤꯕꯅꯦ ꯑꯗꯣ ꯑꯩꯈꯣꯏ ꯁꯥꯏꯗꯇꯩꯗꯤ ꯌꯥꯝ ꯀꯟꯅ ꯑꯩꯈꯣꯏ ꯄꯨꯜꯂꯀꯥꯟꯗ ꯑꯅꯧꯕ ꯁꯔꯀꯥꯔ ꯑꯃ ꯁꯦꯝꯅꯕ ꯀꯟꯅ ꯑꯗꯨꯝ ꯏꯁꯥ ꯁꯥꯏꯗꯇꯒꯤ ꯄ꯭ꯔꯦꯁꯔ ꯑꯗꯨꯝ ꯄꯤꯔꯒ ꯂꯩ ꯃꯌꯥꯝꯁꯨ ꯀꯟꯅ ꯍꯣꯠꯅꯔꯤ ꯍꯥꯏꯕꯁꯤ ꯃꯩ ꯊꯝꯖꯒꯦ ꯁꯤꯗ ꯑꯩꯈꯣꯏꯒꯤ ꯇꯣꯈꯥꯏꯕ ꯅꯠꯇ꯭ꯔꯒ ꯇꯣꯈꯥꯏꯗꯕ ꯋꯥꯐꯝ ꯈꯔꯁꯨ ꯂꯥꯛꯅꯕ ꯃꯁꯤꯗ ꯆꯥꯎꯔꯥꯛꯄ ꯁꯨꯝ ꯇꯦꯟꯇꯦꯇꯤꯚ ꯍꯥꯏꯇꯥꯔꯦ ꯃꯁꯤ ꯀꯔꯝ ꯀꯥꯟꯗꯕꯨꯗꯤ ꯂꯥꯛꯄ ꯌꯥꯕꯒꯤ ꯄ꯭ꯔꯖꯥꯅ ꯊꯥꯖꯕ ꯊꯝꯕ ꯌꯥꯏ ꯄ꯭ꯔꯖꯦꯟ ꯔꯨꯜꯁꯦ ꯄꯥꯝꯗꯦ ꯍꯥꯏꯕꯒꯤ ꯁ꯭ꯂꯣꯒꯥꯟ ꯑꯃꯗꯤ ꯀꯟꯅ ꯂꯥꯛꯀꯅꯤ ꯑꯗꯣ ꯑꯗꯨꯝ ꯌꯥꯔꯤꯉꯩ ꯑꯩꯈꯣꯏ ꯀꯟꯅ ꯊꯨꯅꯕ ꯍꯥꯏꯇꯥꯔꯦ ꯑꯩꯈꯣꯏ ꯄꯨꯜꯂꯒ ꯑꯩꯈꯣꯏꯒꯤ ꯑꯥꯏꯟꯒꯤ ꯃꯇꯦꯡ ꯂꯧꯔꯒ ꯍꯥꯏꯇꯥꯔꯦ ꯂꯣꯒꯤ ꯃꯇꯨꯡ ꯏꯟꯅꯀꯣ ꯑꯩꯈꯣꯏ ꯁꯦꯟꯇꯔꯅ ꯁꯦꯝꯃꯛꯇ꯭ꯔꯒꯁꯨ ꯑꯩꯈꯣꯏ ꯌꯥꯝ ꯄꯨꯜꯂꯒ ꯇꯧꯃꯤꯟꯅꯁꯦꯅ ꯍꯥꯏꯅꯕꯗꯤ ꯂꯩꯌꯦ ꯑꯗꯣ ꯃꯌꯥꯝ ꯃꯄꯥꯟꯗ ꯑꯅꯥ ꯑꯌꯦꯛ ꯆꯠꯅꯈꯤꯕꯗ ꯍꯜꯂꯛꯄꯒ ꯇꯧꯗꯧ ꯃꯥꯜꯂꯦ ꯍꯧꯖꯤꯛꯀꯤꯗꯤ ꯑꯩꯅꯗꯤ ꯍꯥꯏꯕ ꯉꯝꯗ꯭ꯔꯦ ꯀꯝꯃꯤ ꯑꯊꯨꯕꯒꯤ ꯑꯣꯏꯅꯗꯤ